ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯨꯃꯥꯡ ꯂꯤꯂꯥ ꯁꯥꯟꯅꯕ ꯍꯧꯔꯒꯅꯤ꯫ ꯃꯤꯔꯣꯟꯕꯤ ꯑꯃ ꯌꯥꯎꯅ ꯑꯍꯨꯝ ꯂꯩꯈꯤꯗ꯭ꯔꯦ, 150 ꯄꯣꯖꯤꯇꯤꯚ ꯑꯣꯏꯔꯦ꯫ ꯀꯣꯚꯤꯗ-19ꯒꯤ SOP ꯉꯥꯛꯅ ꯆꯠꯂꯤꯕ ꯊꯥ ꯑꯁꯤꯗꯒꯤ ꯁꯨꯃꯥꯡ ꯂꯤꯂꯥ ꯁꯥꯟꯅꯕ ꯍꯧꯔꯒꯅꯤ ꯍꯥꯏꯅ ꯁꯨꯃꯥꯡ ꯂꯤꯂꯥ ꯀꯥꯎꯟꯁꯤꯜꯒꯤ ꯖꯦꯅꯔꯦꯜ ꯁꯦꯀ꯭ꯔꯦꯇꯔꯤ ꯌꯨꯝꯅꯥꯝ ꯅꯤꯂꯆꯟꯗ꯭ꯔꯅ ꯂꯥꯎꯊꯣꯛꯈ꯭ꯔꯦ꯫ ꯋꯥꯐꯝ ꯑꯁꯤ ꯉꯁꯤ ꯃꯅꯤꯄꯨꯔ ꯂꯩꯉꯥꯛ ꯑꯃꯗꯤ ꯁꯨꯃꯥꯡ ꯂꯤꯂꯥ ꯀꯥꯎꯟꯁꯤꯜꯒ ꯈꯨꯠꯁꯝꯅꯗꯨꯅ ꯑꯍꯨꯝꯁꯨꯕ ꯑꯣꯏꯅ ꯏꯔꯩꯕꯥꯛꯀꯤꯗꯃꯛ ꯍꯥꯏꯅ ꯃꯤꯡꯊꯣꯟꯕ ꯁꯨꯃꯥꯡ ꯂꯤꯂꯥꯒꯤ ꯌꯥꯏꯐ ꯊꯧꯅꯤ ꯊꯧꯔꯝ ꯑꯃꯒ ꯃꯔꯤ ꯂꯩꯅꯅ ꯂꯥꯎꯊꯣꯛꯈꯤꯕꯅꯤ꯫ ꯂꯤꯂꯥ ꯑꯁꯤ ꯗꯥꯏꯔꯦꯛꯇꯣꯔꯦꯠ ꯑꯣꯐ ꯑꯦꯖꯨꯀꯦꯁꯟ Hꯅ ꯁ꯭ꯄꯣꯟꯁꯔ ꯇꯧꯕꯅꯤ ꯑꯃꯗꯤ Directorate of Information and Public Relationꯒ ꯈꯨꯠꯁꯝꯅꯗꯨꯅ ꯑꯩꯈꯣꯏ ꯀꯩꯗꯧꯕꯒꯤ ꯀꯤꯗꯣꯏꯅꯣ ꯍꯥꯏꯅ ꯃꯤꯡꯊꯣꯟꯕ ꯀꯣꯚꯤꯗ-19ꯗ ꯌꯨꯝꯐꯝ ꯑꯣꯏꯕ ꯂꯤꯂꯥ ꯑꯃꯒ Directorate of Youth Affairs and Sportsꯀ ꯈꯨꯠꯁꯝꯅꯗꯨꯅ Olympian Mirabai ꯆꯅꯨꯒꯤ ꯄꯨꯟꯁꯤ ꯋꯥꯔꯤꯗ ꯌꯨꯝꯐꯝ ꯑꯣꯏꯕ ꯁꯨꯃꯥꯡ ꯂꯤꯂꯥ ꯑꯃꯁꯨ ꯄꯨꯊꯣꯛꯈ꯭ꯔꯕꯅꯤ꯫ ꯏꯕꯣꯌꯥꯏꯃ ꯁꯨꯃꯥꯡ ꯂꯤꯂꯥ ꯁꯪꯂꯦꯟ ꯉꯁꯤ ꯄꯥꯡꯊꯣꯛꯄ ꯊꯧꯔꯝꯗ L Nandakumar ꯁꯤꯡ, ꯗꯥꯏꯔꯦꯛꯇꯔ ꯑꯦꯖꯨꯀꯦꯁꯟ Hꯅ ꯑꯊꯣꯏꯕ ꯃꯤꯊꯨꯡ, ꯄꯗꯃꯁ꯭ꯔꯤ ꯋꯥꯔꯦꯞꯄ ꯊꯧꯔꯝ ꯃꯄꯨ ꯑꯃꯗꯤ PS ꯒꯨꯟꯆꯟꯗ꯭ꯔ ꯁꯔꯃꯅ ꯑꯈꯟꯅꯕ ꯃꯤꯊꯨꯡ ꯑꯣꯏꯅ ꯁꯔꯨꯛ ꯌꯥꯈꯤ꯫ ꯂꯤꯂꯥ ꯑꯁꯤ ꯁꯪꯒꯤꯠ ꯅꯥꯇꯛ ꯑꯦꯀꯥꯗꯃꯤ ꯑꯦꯋꯥꯔꯗꯤ ꯁꯧꯒ꯭ꯔꯥꯛꯄꯝ ꯍꯦꯃꯟꯇꯅ ꯂꯝꯖꯤꯡ ꯂꯝꯇꯥꯛꯀꯅꯤ꯫ ꯃ꯭ꯌꯨꯖꯤꯛ ꯗꯥꯏꯔꯦꯛꯇꯔ ꯖꯤꯇꯦꯟꯗ꯭ꯔ ꯀꯨꯃꯥꯔ ꯅꯥꯎꯔꯦꯝꯅꯤ꯫ ꯂꯤꯂꯥ ꯑꯁꯤꯗ ꯃꯔꯨ ꯑꯣꯏꯅ ꯂꯥꯏꯁ꯭ꯔꯝ ꯇꯣꯝꯕ, ꯁꯧꯒ꯭ꯔꯥꯛꯄꯝ ꯍꯦꯃꯟꯇ, ꯌꯨꯝꯅꯥꯝ ꯅꯤꯂꯆꯟꯗ꯭ꯔ, ꯁꯟꯇꯣꯁ ꯑꯊꯣꯛꯄꯝ, ꯑꯣꯀꯦꯟ ꯊꯧꯗꯥꯝ, ꯌꯨꯝꯅꯥꯝ ꯑꯔꯨꯟ, ꯑꯣꯏꯅꯥꯝ ꯑꯔꯨꯟ, ꯂꯪꯊꯕꯥꯜ ꯔꯣꯕꯤꯟꯗ꯭ꯔ, ꯄꯥꯟꯗꯨꯝ ꯁꯦꯟꯖꯝ, ꯍꯦꯔꯣꯃꯇꯤ ꯊꯣꯡꯒ꯭ꯔꯥꯝ, ꯍꯦꯝꯆꯟꯗ ꯍꯥꯎꯕꯤꯖꯝ, ꯃꯥꯂꯦꯝꯉꯥꯟꯕ, ꯕꯤꯁꯦꯁ ꯍꯨꯏꯔꯦꯝꯅꯆꯤꯡꯕꯅ ꯁꯛꯇꯝ ꯂꯥꯡꯒꯗꯧꯔꯤ꯫ ꯑꯃꯔꯣꯝꯗ, ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗ ꯃꯤꯔꯣꯜꯕꯤ ꯅꯨꯄꯤ ꯑꯃ ꯌꯥꯎꯅ ꯃꯤꯑꯣꯏ ꯑꯍꯨꯝ ꯂꯩꯈꯤꯗꯕꯒ ꯂꯣꯏꯅꯅ ꯂꯥꯏꯆꯠ ꯑꯁꯤꯅ ꯃꯔꯝ ꯑꯣꯏꯗꯨꯅ ꯂꯩꯈꯤꯗꯕ ꯃꯤꯁꯤꯡ 1885 ꯌꯧꯈ꯭ꯔꯦ꯫ ꯂꯣꯏꯅꯅ ꯃꯤꯑꯣꯏ 2020 ꯇꯦꯁ ꯇꯧꯕꯗ ꯃꯤꯑꯣꯏ 150 ꯄꯣꯖꯤꯇꯤꯚ ꯑꯣꯏꯕ ꯊꯦꯡꯅꯈ꯭ꯔꯦ꯫ ꯀꯣꯚꯤꯗ-19 ꯀꯃꯟ ꯀꯟꯇ꯭ꯔꯣꯜ ꯔꯨꯝꯗ ꯊꯥꯗꯣꯔꯛꯄ ꯆꯦꯔꯣꯜ ꯑꯁꯤꯒꯤ ꯃꯇꯨꯡ ꯏꯟꯅ ꯂꯩꯈꯤꯗ꯭ꯔꯕꯤ ꯃꯤꯔꯣꯟꯕꯤ ꯅꯨꯄꯤ ꯑꯗꯨ ꯕꯤꯁꯅꯨꯄꯨꯔꯒꯤ ꯇꯧꯕꯨꯟꯗꯒꯤ ꯃꯁꯥꯒꯤ ꯆꯍꯤ 36 ꯔꯣꯝ ꯁꯨꯔꯕꯤꯅꯤ꯫ ꯑꯇꯣꯞꯄ ꯃꯤꯑꯣꯏ ꯑꯅꯤ ꯑꯗꯨꯅ ꯎꯈ꯭ꯔꯨꯜꯒꯤ ꯀꯥꯡꯈꯣꯏꯗꯒꯤ ꯃꯁꯥꯒꯤ ꯆꯍꯤ 40 ꯔꯣꯝ ꯁꯨꯔꯕ ꯅꯨꯄꯥ ꯑꯃꯗꯤ ꯊꯧꯕꯥꯜ ꯑꯊꯣꯛꯄꯝꯗꯒꯤ ꯃꯁꯥꯒꯤ ꯆꯍꯤ 87 ꯔꯣꯝ ꯁꯨꯔꯕ ꯅꯨꯄꯥ ꯑꯃꯅꯤ꯫ ꯃꯈꯣꯏ ꯑꯍꯨꯝꯃꯛ ꯀꯣꯚꯤꯗ ꯚꯦꯛꯁꯤꯟꯒꯤ ꯗꯣꯁ ꯑꯃ ꯐꯥꯎꯕ ꯀꯥꯞꯈꯤꯗ꯭ꯔꯤꯕ ꯃꯤꯑꯣꯏꯁꯤꯡꯅꯤ ꯍꯥꯏꯔꯤ꯫ ꯅꯧꯅ ꯄꯣꯖꯤꯇꯤꯚ ꯑꯣꯏꯈꯤꯕꯁꯤꯡ ꯑꯗꯨ ꯏꯝꯐꯥꯜ ꯏꯁꯇꯒꯤ 38, ꯏꯝꯐꯥꯜ ꯋꯦꯁꯇꯒꯤ 61, ꯊꯧꯕꯥꯜꯗꯒꯤ ꯃꯉꯥ, ꯕꯤꯁꯅꯨꯄꯨꯔꯗꯒꯤ 12, ꯀꯛꯆꯤꯡꯗꯒꯤ ꯅꯤꯄꯥꯟ, ꯆꯨꯔꯆꯥꯟꯄꯨꯔꯗꯒꯤ ꯃꯥꯄꯟ, ꯆꯥꯟꯗꯦꯜꯗꯒꯤ ꯑꯃ, ꯀꯥꯡꯄꯣꯛꯄꯤꯗꯒꯤ ꯑꯃ, ꯇꯃꯦꯡꯂꯣꯡꯗꯒꯤ ꯑꯃ, ꯀꯥꯝꯖꯣꯡꯗꯒꯤ 13 ꯑꯃꯗꯤ CAPFꯀꯤ ꯄꯥꯔꯁꯣꯅꯦꯜ ꯑꯃꯅꯤ꯫ ꯃꯈꯣꯏꯒꯤ ꯂꯩꯐꯝꯁꯤꯡ ꯀꯟꯇꯦꯟꯃꯦꯟ ꯖꯣꯟ ꯑꯣꯏꯅ ꯂꯥꯎꯊꯣꯛꯄ ꯑꯃꯗꯤ ꯃꯈꯣꯏꯒ ꯅꯛꯅꯔꯝꯕꯁꯤꯡꯒꯤ ꯈꯣꯡꯒꯨꯜ ꯂꯤꯕꯒꯤ ꯊꯕꯛ ꯄꯥꯏꯈꯠꯄ ꯍꯧꯈ꯭ꯔꯦ꯫ ꯑꯃꯔꯣꯝꯗ ꯍꯧꯈꯤꯕ ꯄꯨꯡ 24ꯒꯤ ꯃꯅꯨꯡꯗ ꯂꯥꯏꯆꯠ ꯑꯁꯤ ꯅꯥꯔꯨꯔꯒ ꯐꯒꯠꯂꯛꯈ꯭ꯔꯕ ꯃꯤꯑꯣꯏ 134 ꯗꯤꯁꯆꯥꯔꯖ ꯇꯧꯈꯤꯕꯒ ꯂꯣꯏꯅꯅ ꯍꯧꯖꯤꯛ ꯐꯥꯎꯕꯗ ꯗꯤꯁꯆꯥꯔꯖ ꯇꯧꯈ꯭ꯔꯕ ꯑꯄꯨꯟꯕ ꯃꯤꯁꯤꯡ 1,18,189 ꯌꯧꯗꯨꯅ ꯐꯒꯠꯂꯛꯄꯒꯤ ꯆꯥꯡ ꯆꯥꯗ 97.04ꯗ ꯍꯟꯊꯈ꯭ꯔꯦ꯫ ꯃꯈꯥ ꯇꯥꯔꯛꯄ ꯑꯇꯣꯞꯄ ꯁꯅꯥ ꯂꯩꯕꯥꯛꯀꯤ ꯃꯄꯥꯎ ꯑꯃꯗꯅ ꯁꯤꯌꯥ ꯙꯥꯞꯇꯦ, ꯂꯥꯎꯊꯣꯛꯄꯅ ꯁꯪꯕꯥꯏꯅꯤ, ꯇꯧꯊꯣꯔꯛꯄꯅ ꯂꯥꯏꯇꯪꯅꯤ꯫ ꯏꯕꯤꯔꯛꯄ ꯅꯥꯏꯐ꯭ꯔꯝ ꯀ꯭ꯔꯤꯁꯅꯃꯣꯍꯟ꯫ ꯀꯨꯝꯖꯥ 2018ꯗ ꯂꯩꯕꯥꯛꯀꯤ ꯑꯣꯏꯅ ꯃꯤꯌꯥꯝꯅ ꯈ꯭ꯋꯥꯏꯗꯒꯤ ꯌꯥꯕ ꯆꯤꯐ ꯃꯤꯅꯤꯁꯇꯔꯁꯤꯡꯒꯤ ꯃꯅꯨꯡꯗ ꯑꯍꯨꯝꯁꯨꯕ ꯄꯣꯖꯤꯁꯟ ꯇꯥꯈꯤꯕ ꯁ꯭ꯇꯦꯠ ꯑꯁꯤꯒꯤ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯆꯨꯡꯁꯤꯟꯅꯕ ꯒꯚꯔꯟꯃꯦꯟꯠ ꯑꯁꯤꯅ ꯍꯧꯈꯤꯕ ꯆꯍꯤ 4 ꯊꯥ 7 ꯂꯣꯝ ꯑꯁꯤꯗ ꯃꯤꯌꯥꯝꯒꯤꯗꯃꯛ ꯇꯧꯗꯕ ꯊꯕꯛ ꯑꯃꯠꯇ ꯂꯩꯇ꯭ꯔꯦ ꯍꯥꯏꯕ ꯌꯥꯏ꯫ ꯊꯕꯛꯀꯤ ꯒꯚꯔꯟꯃꯦꯟꯠꯅꯤ, ꯑꯗꯨꯅ ꯊꯕꯛꯇꯤ ꯑꯗꯨꯝ ꯇꯧꯔꯤ꯫ ꯑꯗꯨꯝꯅꯗꯤ ꯑꯣꯏꯔꯒ ꯂꯥꯎꯊꯣꯛꯄꯅ ꯁꯪꯕꯥꯏꯅꯤ, ꯇꯧꯔꯛꯄꯅ ꯂꯥꯏꯇꯪꯅꯤ ꯍꯥꯏꯅꯔꯛꯂꯦ꯫ ꯈꯔꯅꯗꯤ ꯂꯥꯏꯇꯪ ꯅꯠꯇꯦ, ꯆꯦꯡꯖꯥꯝ ꯊꯨꯝꯃꯨꯛ ꯃꯨꯛꯅꯤ ꯍꯥꯏꯅꯕꯁꯨ ꯌꯥꯎꯔꯤ꯫ ꯍꯦꯛꯇ ꯍꯥꯏꯖꯤꯟꯕꯗꯤ ꯅꯠꯇꯦꯀꯣ꯫ ꯃꯃꯥꯡ ꯆꯍꯤꯒꯤ ꯃꯃꯥꯡ 2019ꯒꯤ ꯑꯣꯛꯇꯣꯕꯔ 5ꯗ ꯀꯂꯝ ꯑꯁꯤꯃꯛꯇꯗ ꯅꯦꯁꯅꯦꯜ ꯁ꯭ꯄꯣꯔꯠꯁ ꯌꯨꯅꯤꯚꯔꯁꯤꯇꯤ, NSU, ꯆꯍꯤ 5 ꯍꯦꯟꯅ ꯅꯨꯡ ꯐꯨꯠꯄꯒ ꯃꯥꯟꯅ ꯂꯩꯔꯝꯂꯦ ꯍꯥꯏꯅ ꯁꯅꯥ ꯂꯩꯕꯥꯛꯀꯤ ꯃꯄꯥꯎ ꯆꯦꯟꯈꯤ꯫ ꯅꯤꯡꯊꯧꯒꯤ ꯌꯥꯊꯪ ꯁꯒꯣꯜ ꯄꯥꯎꯃꯛꯇꯤ ꯅꯠꯇꯦ, ꯇꯥꯔꯝꯗꯕꯁꯨ ꯌꯥꯏ, ꯑꯗꯨꯕꯨ ꯉꯁꯤꯗꯤ ꯆꯍꯤ 8 ꯐꯥꯔꯛꯂꯦ꯫ ꯃꯁꯤꯕꯨ ꯍꯦꯛꯇ ꯍꯥꯏꯖꯤꯟꯕꯅꯤ ꯍꯥꯏꯅ ꯂꯧꯕꯗꯤ ꯌꯥꯔꯣꯏꯗ꯫ ꯁꯦꯟꯇꯔꯒꯤ BJPꯅ ꯂꯨꯆꯤꯡꯕ ꯅꯔꯦꯟꯗ꯭ꯔ ꯃꯣꯗꯤꯒꯤ ꯒꯚꯔꯟꯃꯦꯟꯠ ꯑꯁꯤꯒꯤ ꯑꯍꯥꯟꯕ ꯇꯥꯔꯝ ꯀꯨꯝꯖꯥ 2014ꯗ ꯌꯨꯅꯤꯌꯟ ꯕꯖꯦꯠ ꯄꯨꯊꯣꯛꯄ ꯃꯇꯝꯗ ꯃꯅꯤꯄꯨꯔꯗ NSU ꯂꯤꯡꯅꯅꯕ ꯂꯨꯄꯥ ꯀ꯭ꯔꯣꯔ 100 ꯈꯥꯛꯇꯨꯅ ꯊꯝꯂꯦ ꯍꯥꯏꯅ ꯃꯇꯝ ꯑꯗꯨꯒꯤ ꯌꯨꯅꯤꯌꯟ ꯐꯥꯏꯅꯥꯟꯁ ꯃꯤꯅꯤꯁꯇꯔ ꯂꯩꯈꯤꯗ꯭ꯔꯕ ꯑꯔꯨꯟ ꯖꯦꯠꯂꯤꯅ ꯂꯥꯎꯊꯣꯛꯈꯤꯕꯅꯤ꯫ ꯀꯌꯥꯗ ꯍꯔꯥꯎꯅꯈꯤ ꯃꯇꯝ ꯑꯗꯨꯗ, ꯇꯧꯗꯗꯧꯔꯕꯣꯏ ꯅꯤꯡꯉꯤ꯫ ꯑꯗꯨꯕꯨ ꯉꯁꯤ ꯆꯍꯤ 8 ꯁꯨꯔꯛꯂꯕ ꯐꯥꯎꯕ ꯌꯨꯅꯤꯚꯔꯁꯤꯇꯤ ꯑꯁꯤ ꯃꯁꯛ ꯊꯣꯛꯅ ꯃꯃꯤ ꯇꯝꯗ꯭ꯔꯦ, ꯎꯗ꯭ꯔꯦ꯫ ꯑꯗꯨꯃꯗꯤ ꯑꯣꯏꯔꯒ ꯅꯦꯁꯅꯦꯜ ꯁ꯭ꯄꯣꯔꯠꯁ ꯌꯨꯅꯤꯚꯔꯁꯤꯇꯤ ꯑꯦꯛ 2018ꯒꯤ ꯃꯇꯨꯡ ꯏꯟꯅ ꯀꯨꯝꯖꯥ 2018ꯗꯒꯤ ꯊꯕꯛꯇꯤ ꯍꯧꯔꯦ ꯍꯥꯏ꯫ ꯀꯔꯤ ꯊꯕꯛꯅꯣ ꯍꯥꯏꯕꯗꯤ ꯈꯪꯗꯦ꯫ ꯆꯍꯤ 15ꯗ ꯇꯧꯕ ꯉꯝꯗꯕ ꯊꯕꯛ ꯊꯥ 15ꯗ ꯇꯧꯒꯅꯤ ꯍꯥꯏꯅ ꯃꯔꯦꯡ ꯐꯅ ꯏꯂꯦꯛꯁꯟ ꯃꯃꯥꯡꯗ ꯂꯥꯎꯈꯤꯕꯗꯨ NSUꯒꯤ ꯑꯣꯏꯅꯗꯤ ꯇꯩꯑꯣꯟꯅꯕ ꯍꯥꯏꯕꯗꯨ ꯑꯣꯏꯔꯦ꯫ ꯏꯌꯦꯛ ꯑꯣꯏꯅ ꯆꯠꯍꯟꯕ ꯐꯥꯎꯕ ꯆꯍꯤ 4, ꯍꯥꯏꯕꯗꯤ ꯊꯥ 48 ꯆꯪꯈꯤ꯫ ꯀꯨꯝꯖꯥ 2017ꯗ NSU bill ꯄꯥꯔꯂꯤꯌꯥꯃꯦꯟꯠꯇ ꯄꯨꯊꯣꯛꯈ꯭ꯔꯕꯁꯨ ꯄꯥꯁ ꯇꯧꯅꯅꯕ ꯍꯣꯠꯅꯈꯤꯕꯗꯅ ꯑꯣꯔꯗꯤꯅꯥꯟꯁ ꯑꯣꯏꯅ ꯀꯨꯝꯖꯥ 2018ꯒꯤ ꯖꯨꯟ 1ꯗꯒꯤ ꯆꯠꯅꯍꯟꯈꯤ꯫ ꯑꯗꯨꯒ ꯑꯃꯨꯛ ꯃꯈꯥ ꯇꯥꯅ ꯕꯤꯜ ꯑꯣꯏꯅ ꯄꯨꯊꯣꯛꯇꯨꯅ ꯀꯨꯝꯖꯥ 2018ꯒꯤ ꯑꯥꯒꯁ 3ꯗ ꯂꯣꯛ ꯁꯚꯥꯅ ꯄꯥꯁ ꯇꯧꯈꯤ꯫ ꯃꯗꯨꯗ ꯌꯨꯅꯤꯚꯔꯁꯤꯇꯤ ꯑꯁꯤ ꯂꯨꯄꯥ ꯀ꯭ꯔꯣꯔ 524 ꯆꯪꯅ ꯁꯦꯝꯒꯠꯀꯗꯕꯅꯤ ꯍꯥꯏꯅꯁꯨ ꯂꯥꯎꯊꯣꯛꯈꯤ꯫ ꯃꯈꯥ ꯇꯥꯅ ꯀꯨꯝꯖꯥ 2019ꯗ ꯃꯇꯝ ꯑꯗꯨꯒꯤ ꯌꯨꯅꯤꯌꯟ ꯁ꯭ꯄꯣꯔꯠꯁ ꯃꯤꯅꯤꯁꯇꯔ ꯀꯤꯔꯟ ꯔꯤꯖꯤꯖꯨꯅ ꯃꯥꯂꯦꯝꯒꯤ ꯑꯣꯏꯅ ꯁꯤꯡꯊꯥꯕ ꯌꯥꯕ ꯁ꯭ꯄꯣꯔꯠꯁ ꯌꯨꯅꯤꯚꯔꯁꯤꯇꯤ ꯑꯣꯏꯅ ꯁꯦꯝꯒꯠꯀꯅꯤ ꯍꯥꯏꯕꯒꯤ ꯊꯥꯖꯕ ꯄꯤꯈꯤ꯫ ꯑꯁꯨꯝꯅ ꯊꯕꯛꯇꯤ ꯇꯧꯏ, ꯈꯣꯡꯖꯦꯜꯒꯤ ꯋꯥꯗꯤ ꯈꯪꯗꯦ, ꯂꯥꯎꯊꯣꯛꯄꯗꯤ ꯂꯦꯞꯇꯦ꯫ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟꯗꯤ ꯃꯃꯥꯡ ꯆꯍꯤ 2020ꯗ ꯁꯦꯟꯇꯔꯒ ꯁ꯭ꯇꯦꯠꯀ ꯄꯥꯎ ꯐꯥꯎꯅꯕ ꯋꯥꯠꯄꯗꯒꯤ national sports university, NSU project ꯊꯦꯡꯊꯈꯤꯕꯅꯤ ꯍꯥꯏꯅ ꯐꯣꯡꯗꯣꯛꯈꯤꯕꯁꯨ ꯂꯩꯈꯤ꯫ ꯍꯧꯖꯤꯛꯇꯤ ꯆꯍꯤ ꯍꯦꯜꯂꯛꯂꯕꯅꯤꯅ ꯁꯣꯏꯗꯅ ꯄꯥꯎ ꯐꯥꯎꯅꯔꯝꯂꯒꯅꯤ꯫ ꯑꯗꯨꯝꯅꯗꯤ ꯑꯣꯏꯔꯒ ꯊꯕꯛꯇꯤ ꯃꯁꯤ ꯂꯦꯡꯗꯕꯗꯧꯅ ꯇꯧꯔꯤ꯫ ꯂꯥꯎꯊꯣꯛꯈꯤꯕꯅ ꯁꯪꯕꯥꯏꯅꯤ, ꯇꯧꯊꯣꯔꯛꯄꯅ ꯂꯥꯏꯇꯪꯅꯤ꯫ ꯂꯥꯏꯇꯪꯗꯤ ꯂꯥꯏꯔꯗꯅ ꯆꯦꯡꯖꯥꯝ ꯊꯨꯝꯃꯨꯛ ꯃꯨꯛꯅꯤ ꯍꯥꯏꯔꯛꯂꯤꯕ ꯑꯗꯨ ꯂꯥꯟꯒꯗꯕꯗꯤ ꯃꯥꯟꯗ꯭ꯔꯦ꯫ ꯃꯃꯥꯡꯒꯤ ꯀꯣꯡꯒ꯭ꯔꯦꯁ ꯒꯚꯔꯟꯃꯦꯟꯠ ꯂꯩꯔꯤꯉꯩꯗ NSUꯒꯤ ꯂꯝꯒꯤ ꯃꯇꯥꯡꯗ ꯆꯌꯦꯠꯅꯕ ꯂꯩꯈꯤ ꯍꯥꯏꯕ ꯄꯨꯝꯅꯃꯛꯅ ꯈꯪꯉꯤ꯫ ꯑꯗꯨꯕꯨ ꯊꯧꯕꯥꯜ ꯗꯤꯁꯇ꯭ꯔꯤꯛꯀꯤ ꯃꯅꯨꯡ ꯆꯟꯕ ꯌꯥꯏꯊꯤꯕꯤ ꯂꯧꯀꯣꯟꯗꯒꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯧꯇ꯭ꯔꯨꯛ ꯍꯔꯥꯎꯊꯦꯜꯗ ꯍꯣꯡꯗꯣꯛꯈꯤ꯫ ꯂꯣꯏꯅꯅ ꯃꯃꯥꯡ ꯆꯍꯤꯒꯤ ꯑꯣꯛꯇꯣꯕꯔꯗ ꯃꯐꯝ ꯑꯗꯨ ꯗꯤꯃꯥꯔꯀꯦꯁꯟ ꯇꯧꯈꯤꯕꯅꯤ꯫ ꯃꯇꯝ ꯑꯗꯨꯗ ꯅꯥꯀꯜ ꯑꯅꯤ ꯃꯨꯛꯅꯔꯛꯄꯗꯒꯤ ꯏꯔꯥꯡ ꯊꯣꯛꯇꯨꯅ ꯁꯦꯀ꯭ꯌꯨꯔꯤꯇꯤ ꯄꯥꯔꯁꯟ ꯃꯔꯤ ꯁꯣꯛꯈꯤ꯫ ꯀꯥꯡꯄꯣꯛꯄꯤ ꯗꯤꯁꯇ꯭ꯔꯤꯛꯇ ꯅꯦꯁꯅꯦꯜ ꯍꯥꯏꯋꯦ ꯕꯟ ꯇꯧꯈꯤ꯫ ꯒꯥꯔꯤ ꯀꯌꯥ ꯃꯩ ꯊꯥꯈꯤ꯫ ꯑꯗꯨꯕꯨ ꯅꯨꯃꯤꯠ ꯅꯤꯅꯤꯒꯤ ꯃꯇꯨꯡ ꯑꯣꯛꯇꯣꯕꯔ 7ꯇ ꯃꯤꯅꯤꯁꯇꯔ ꯂꯦꯠꯄꯥꯎ ꯍꯥꯎꯀꯤꯞ, ꯑꯋꯥꯡꯕꯝ ꯅ꯭ꯌꯨꯃꯥꯏ, ꯑꯦꯁ ꯔꯥꯖꯦꯟ ꯑꯃꯗꯤ ꯏꯝꯐꯥꯜ ꯋꯦꯁ ꯑꯃꯁꯨꯡ ꯀꯥꯡꯄꯣꯛꯄꯤ ꯗꯤꯁꯇ꯭ꯔꯤꯛꯀꯤ ꯗꯤꯄ꯭ꯌꯨꯇꯤ ꯀꯃꯤꯁꯅꯔꯁꯤꯡ ꯌꯥꯎꯅ ꯋꯥꯔꯤ ꯁꯥꯟꯅꯔꯒ ꯌꯥꯅꯕ ꯈꯔꯒꯤ ꯃꯈꯥꯗ ꯕꯟ ꯍꯟꯗꯣꯛꯈꯤꯕꯅꯤ꯫ ꯌꯥꯅꯈꯤꯕꯁꯤꯡꯒꯤ ꯃꯅꯨꯡꯗ NSUꯒꯤ ꯂꯝ ꯑꯗꯨ ꯍꯔꯥꯎꯊꯦꯜ ꯈꯨꯜꯒꯤ ꯆꯤꯐꯅ ꯀꯠꯄꯅ ꯃꯔꯝ ꯑꯣꯏꯔꯒ NSU ꯍꯔꯥꯎꯊꯦꯜ ꯍꯥꯏꯅ ꯊꯣꯟꯅꯅꯕ ꯃꯔꯤ ꯂꯩꯅꯕ ꯌꯨꯅꯤꯌꯟ ꯃꯤꯅꯤꯁꯇ꯭ꯔꯤꯗ ꯔꯤꯀꯃꯦꯟ ꯇꯧꯕ ꯑꯗꯨꯒ ꯑꯃꯨꯛ ꯍꯟꯅ ꯗꯤꯃꯥꯔꯀꯦꯁꯟ ꯇꯧꯕ ꯌꯥꯎꯈꯤ꯫ ꯃꯊꯪꯒꯤ ꯅꯨꯃꯤꯠꯇ ꯃꯐꯝ ꯑꯗꯨ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯌꯥꯔꯣꯏ ꯍꯥꯏꯅ ꯏꯔꯥꯡ ꯑꯃꯨꯛ ꯍꯧꯔꯛꯄꯗꯒꯤ ꯂꯨꯆꯤꯡꯕ ꯀꯌꯥꯒꯤ ꯃꯤꯇꯝ ꯃꯩ ꯊꯥꯈꯤ꯫ CrPCꯒꯤ ꯁꯦꯛꯁꯟ 144ꯒꯤ ꯃꯈꯥꯗ ꯑꯊꯤꯡꯕ ꯊꯝꯈꯤ꯫ ꯁꯦꯛꯃꯥꯏ ꯕꯟ ꯀꯧꯈꯤ꯫ ꯂꯩꯃꯈꯣꯡꯗ ꯌꯨꯝ ꯃꯉꯥ ꯊꯨꯒꯥꯏꯈꯤ꯫ ꯀꯧꯇ꯭ꯔꯨꯛꯇ ꯃꯤꯌꯥꯝꯒꯤ ꯔꯦꯂꯤ ꯆꯠꯈꯤ꯫ ꯈꯨꯟꯖꯥ ꯇꯔꯦꯠ ꯁꯣꯛꯈꯤ꯫ ꯃꯈꯥ ꯇꯥꯅ NSU protection ꯀꯃꯤꯇꯤꯒꯤ ꯃꯤꯍꯨꯠꯁꯤꯡꯒ ꯆꯤꯐ ꯃꯤꯅꯤꯁꯇꯔꯒ ꯎꯅꯗꯨꯅ ꯋꯥꯔꯤ ꯁꯥꯟꯅꯈꯤ꯫ ꯃꯗꯨꯗ ꯁꯦꯟꯇꯔꯗ ꯊꯥꯈꯤꯕ ꯂꯝꯒꯤ ꯃꯃꯤꯡꯗꯨꯃꯛ ꯑꯍꯣꯡꯕ ꯂꯩꯔꯣꯏ ꯍꯥꯏꯕꯒꯤ ꯊꯥꯖꯕ ꯆꯤꯐ ꯃꯤꯅꯤꯁꯇꯔ ꯑꯦꯟ ꯕꯤꯔꯦꯟꯅ ꯄꯤꯈꯤꯕꯅꯤ꯫ NSUꯒꯤ ꯃꯇꯥꯡꯗ ꯀꯥꯡꯄꯣꯛꯄꯤꯗꯁꯨ JAC ꯑꯃ ꯁꯦꯝꯈꯤꯕꯅꯤ꯫ ꯑꯁꯨꯝꯅ ꯊꯣꯛꯈꯤꯕ ꯏꯔꯥꯡ ꯑꯗꯨꯁꯨ ꯆꯍꯤ ꯑꯃꯗꯤ ꯃꯄꯨꯡ ꯐꯥꯈ꯭ꯔꯦ꯫ ꯃꯈꯥ ꯇꯥꯕ ꯀꯔꯤ ꯀꯔꯤ ꯊꯕꯛ ꯄꯥꯏꯈꯠꯂꯕꯒꯦ ꯍꯥꯏꯕꯗꯨꯗꯤ ꯈꯪꯗ꯭ꯔꯤ꯫ ꯇꯧꯗꯤ ꯇꯧꯔꯝꯒꯅꯤ, ꯊꯕꯛꯀꯤ ꯒꯚꯔꯟꯃꯦꯟꯠꯅꯤ, ꯇꯨꯃꯤꯟꯅꯗꯤ ꯂꯩꯔꯝꯂꯣꯏ꯫ ꯑꯗꯨꯅꯗꯤ ꯑꯣꯏꯔꯒ ꯁꯦꯟꯇꯔꯒꯤ ꯅꯔꯦꯟꯗ꯭ꯔ ꯃꯣꯗꯤꯅ ꯂꯨꯆꯤꯡꯕ ꯆꯨꯡꯁꯤꯟꯅꯕ ꯒꯚꯔꯟꯃꯦꯟꯠ ꯑꯁꯤ ꯆꯍꯤ 7ꯇꯤ ꯍꯦꯜꯂꯛꯂꯦ꯫ ꯅꯔꯦꯟꯗ꯭ꯔ ꯃꯣꯗꯤꯅ ꯒꯨꯖꯔꯥꯠꯀꯤ ꯆꯤꯐ ꯃꯤꯅꯤꯁꯇꯔ ꯑꯣꯏꯔꯛꯄꯗꯒꯤ ꯂꯩꯕꯥꯛ ꯑꯁꯤꯒꯤ ꯄ꯭ꯔꯥꯏꯝ ꯃꯤꯅꯤꯁꯇꯔ ꯑꯣꯏꯔꯛꯄ ꯆꯍꯤ 20ꯒꯤ ꯄꯣꯂꯤꯇꯤꯀꯦꯜ ꯈꯣꯡꯆꯠꯀꯤ ꯊꯧꯔꯝ ꯐꯥꯎꯕ ꯄꯥꯡꯊꯣꯛꯅꯈ꯭ꯔꯦ꯫ ꯇꯧꯈꯤꯕ ꯊꯕꯛ ꯀꯌꯥ ꯁꯤꯡꯊꯥꯈ꯭ꯔꯦ, ꯂꯥꯏꯒꯨꯝꯕꯅꯤ ꯍꯥꯏꯅꯈ꯭ꯔꯦ꯫ ꯃꯅꯤꯄꯨꯔꯁꯨ ꯑꯃꯝꯕꯗꯒꯤ ꯑꯉꯥꯟꯕ ꯂꯝꯕꯤꯗ ꯄꯨꯔꯛꯂꯦ ꯍꯥꯏꯈ꯭ꯔꯦ꯫ ꯑꯗꯨꯕꯨ ꯆꯍꯤ 8 ꯁꯨꯔꯕ ꯄ꯭ꯔꯥꯏꯝ ꯃꯤꯅꯤꯁꯇꯔ ꯃꯣꯗꯤ ꯃꯁꯥ ꯃꯛꯅ ꯀꯨꯝꯖꯥ 2018ꯗ ꯎꯔꯦꯞ ꯎꯌꯨꯡ ꯇꯝꯈꯤꯕ ꯁ꯭ꯇꯦꯠ ꯑꯁꯤꯗ ꯁꯥꯒꯗꯕ ꯅꯦꯁꯅꯦꯜ ꯁ꯭ꯄꯣꯔꯠꯁ ꯌꯨꯅꯤꯚꯔꯁꯤꯇꯤꯗꯤ ꯃꯃꯤꯡ ꯐꯥꯎꯕ ꯄꯟꯅꯈꯤꯗ꯭ꯔꯦ꯫ ꯑꯋꯥꯡ ꯅꯣꯡꯄꯣꯛ ꯂꯝꯗꯝ ꯆꯥꯎꯈꯠꯅꯅꯕ ꯍꯣꯠꯅꯔꯛꯄꯗ ꯁ꯭ꯄꯣꯔꯠꯁ ꯌꯨꯅꯤꯚꯔꯁꯤꯇꯤꯗꯤ ꯊꯩꯗꯣꯛꯇꯨꯅ ꯊꯝꯕꯤꯔꯝꯂꯦ ꯍꯥꯏꯅꯔꯛꯂꯤꯕ ꯑꯁꯤꯁꯨ ꯑꯆꯨꯝꯕꯅꯤ꯫ ꯆꯨꯝꯗꯦ ꯍꯥꯏꯕꯁꯨ ꯌꯥꯎꯔꯝꯕꯗꯤ ꯌꯥꯏ, ꯃꯤꯌꯥꯝꯒꯤ ꯃꯆꯤꯟ ꯀꯅꯥꯅ ꯃꯦꯟꯕ ꯉꯝꯒꯅꯤ? ꯊꯕꯛ ꯇꯧꯗꯕ ꯒꯚꯔꯟꯃꯦꯟꯠ ꯑꯃꯠꯇ ꯂꯩꯈꯤꯗ꯭ꯔꯤ꯫ ꯑꯄꯦꯟ ꯄꯦꯟꯗꯒꯤ ꯋꯥꯅꯤ꯫ ꯍꯧꯖꯤꯛꯀꯤ ꯒꯚꯔꯟꯃꯦꯟꯠ ꯑꯁꯤꯁꯨ ꯊꯕꯛ ꯇꯧꯔꯦ꯫ ꯄ꯭ꯔꯣꯖꯦꯛꯅ ꯋꯥꯏ ꯆꯥꯏꯔꯦ꯫ ꯂꯨꯄꯥ ꯀ꯭ꯔꯣꯔ ꯀꯌꯥꯅꯤ ꯊꯥꯗꯔꯤꯕ꯫ ꯍꯟꯗꯛ ꯃꯃꯥꯡ ꯊꯥꯒꯤ 22ꯗꯁꯨ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯗ ꯑꯆꯧꯕ ꯊꯧꯗꯣꯛ ꯑꯃꯒ ꯂꯣꯏꯅꯅ ꯄꯥꯡꯊꯣꯛꯈꯤꯕ ꯒꯣ ꯇꯨ ꯍꯤꯜꯁ ꯊꯧꯔꯝꯗ ꯆꯤꯐ ꯃꯤꯅꯤꯁꯇꯔꯅ ꯂꯨꯄꯥ ꯀ꯭ꯔꯣꯔ 60 ꯂꯥꯈ 68ꯒꯤ ꯄ꯭ꯔꯣꯖꯦꯛ 25 ꯁꯪꯒꯥꯈꯤ꯫ ꯑꯗꯨꯒ ꯀ꯭ꯔꯣꯔ 2 ꯍꯦꯟꯕꯒꯤ ꯄ꯭ꯔꯣꯖꯦꯛ ꯑꯃꯁꯨ ꯎꯔꯦꯞ ꯇꯝꯈꯤ꯫ ꯍꯧꯖꯤꯛ ꯍꯧꯖꯤꯛ ꯇꯃꯦꯡꯂꯣꯡ ꯑꯃꯁꯨꯡ ꯅꯣꯅꯦ ꯗꯤꯁꯇ꯭ꯔꯤꯛꯇ ꯂꯨꯄꯥ ꯀ꯭ꯔꯣꯔ 953.53 ꯆꯪꯅ ꯄ꯭ꯔꯣꯖꯦꯛ 38 ꯁꯦꯝꯒꯠꯂꯦ ꯍꯥꯏꯅꯁꯨ ꯂꯥꯎꯊꯣꯛꯈꯤ꯫ ꯑꯇꯩ ꯗꯤꯁꯇ꯭ꯔꯤꯛ ꯄꯨꯝꯅꯃꯛꯇꯁꯨ ꯄ꯭ꯔꯣꯖꯦꯛꯀꯤ ꯄ꯭ꯔꯣꯖꯦꯛ ꯉꯥꯛꯇꯅꯤ ꯄꯥꯏꯈꯠꯂꯤꯕ꯫ ꯁꯪꯒꯥꯗꯨꯅ ꯃꯤꯌꯥꯝꯗ ꯁꯤꯟꯅꯈꯤꯕ ꯀꯌꯥꯁꯨ ꯌꯥꯎꯈ꯭ꯔꯦ꯫ ꯎꯔꯦꯞ ꯇꯝꯈꯤꯕꯁꯨ ꯌꯥꯝꯈ꯭ꯔꯦ꯫ ꯄ꯭ꯔꯥꯏꯝ ꯃꯤꯅꯤꯁꯇꯔ ꯌꯥꯎꯅ ꯌꯨꯅꯤꯌꯟ ꯃꯤꯅꯤꯁꯇꯔꯁꯤꯡꯅ ꯎꯔꯦꯞ ꯇꯝꯈꯤꯕ ꯄ꯭ꯔꯣꯖꯦꯛ ꯃꯁꯤꯡꯁꯨ ꯌꯥꯝꯈ꯭ꯔꯦ꯫ ꯑꯗꯨꯕꯨ ꯃꯃꯥꯡ ꯆꯍꯤ 2020ꯒꯤ ꯑꯣꯛꯇꯣꯕꯔ 9ꯗ ꯆꯤꯐ ꯃꯤꯅꯤꯁꯇꯔꯅ ꯊꯥꯖꯕ ꯄꯤꯗꯨꯅ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯇꯃꯦꯡꯂꯣꯡ ꯇꯧꯁꯦꯝ ꯂꯝꯕꯤ ꯋꯥꯔꯜ ꯀ꯭ꯂꯥꯁꯇ ꯁꯦꯝꯗꯨꯅ ꯑꯊꯨꯕꯗ ꯃꯤꯌꯥꯝꯗ ꯈꯨꯠꯁꯤꯟꯅꯔꯒꯅꯤ ꯂꯥꯎꯊꯣꯛꯈꯤꯕ ꯑꯗꯨꯗꯤ ꯍꯟꯗꯛꯀꯤ ꯇꯃꯦꯡꯂꯣꯡꯒꯤ ꯒꯣ ꯇꯨ ꯍꯤꯜꯁ ꯊꯧꯔꯝꯗ ꯄꯟꯅꯈꯤꯗ꯭ꯔꯦ꯫ ꯀꯥꯎꯗꯤ ꯀꯥꯎꯔꯝꯒꯗꯕ ꯃꯥꯟꯗꯦ꯫ ꯌꯥꯝꯅ ꯁꯤꯡꯊꯥꯅꯤꯡꯉꯥꯏ ꯑꯣꯏꯔꯕꯗꯤ ꯒꯚꯔꯟꯃꯦꯟꯠ ꯂꯨꯆꯤꯡꯂꯤꯕ BJP ꯆꯍꯤ 4 ꯃꯈꯥꯏꯔꯣꯝ ꯑꯁꯤꯗ ꯏꯝꯐꯥꯜ ꯁꯍꯔ ꯃꯥꯏꯌꯣꯟꯗ ꯂꯨꯄꯥ ꯀ꯭ꯔꯣꯔ ꯀꯌꯥ ꯆꯪꯅ ꯄꯥꯔꯇꯤꯒꯤ ꯑꯣꯐꯤꯁ ꯁꯥꯗꯨꯅ ꯁꯪꯒꯥꯈꯤꯕ ꯑꯁꯤꯅꯤ꯫ ꯑꯃꯔꯣꯝꯗ ꯂꯝꯂꯣꯡ ꯀꯩꯊꯦꯜ ꯁꯥꯕ ꯂꯣꯏꯁꯤꯟꯕ ꯉꯝꯗ꯭ꯔꯦ꯫ ꯕꯤꯁꯅꯨꯄꯨꯔ ꯀꯩꯊꯦꯜ ꯍꯥꯟꯅꯒꯤ ꯁꯪ ꯁꯤꯗꯣꯛꯈ꯭ꯔꯒ ꯑꯅꯧꯕ ꯁꯥꯕ ꯍꯧꯗ꯭ꯔꯤ꯫ ꯑꯇꯩ ꯀꯌꯥꯁꯨ ꯂꯩꯔꯝꯒꯅꯤ꯫ ꯑꯗꯨꯅꯅꯤ ꯁꯤ ꯌꯥꯙꯕꯇꯤ ꯂꯥꯎꯊꯣꯛꯄꯅ ꯁꯪꯕꯥꯏ, ꯇꯧꯊꯣꯔꯛꯄꯅ ꯂꯥꯏꯊꯪꯅꯤ ꯍꯥꯏꯅꯔꯛꯂꯤꯕꯁꯤ꯫ ꯔꯦꯞ ꯚꯤꯛꯇꯤꯝ ꯎꯍꯨ ꯊꯛꯂꯒ ꯁꯤꯈ꯭ꯔꯦ, SHO suspend ꯇꯧꯈ꯭ꯔꯦ UP꯫ Complain ꯇꯧꯔꯕꯁꯨ ꯄꯨꯂꯤꯁꯅ ꯇꯨꯃꯤꯟꯅ ꯂꯩꯁꯤꯟꯕꯒꯤ ꯊꯧꯑꯣꯡ ꯌꯥꯅꯤꯡꯗꯕ ꯎꯠꯂꯗꯨꯅ ꯔꯦꯞ ꯚꯤꯛꯇꯤꯝꯅꯤ ꯍꯥꯏꯕ ꯅꯨꯄꯤ ꯑꯃ ꯄꯨꯂꯤꯁ ꯁ꯭ꯇꯦꯁꯟ ꯑꯃꯗ ꯍꯨ ꯊꯛꯂꯒ ꯁꯤꯖꯈ꯭ꯔꯦ꯫ ꯊꯧꯗꯣꯛ ꯑꯗꯨ ꯊꯥꯡꯖ ꯅꯨꯃꯤꯠꯇ ꯊꯣꯛꯈꯤꯕꯅꯤ ꯑꯃꯁꯨꯡ ꯁ꯭ꯇꯦꯁꯟ ꯍꯥꯎꯁ ꯑꯣꯐꯤꯁꯥꯔ, SHO ꯆꯨꯟꯅꯥ ꯁꯤꯡ ꯊꯧꯗꯣꯛ ꯑꯗꯨꯒ ꯃꯔꯤ ꯂꯩꯅꯅ ꯁꯁꯄꯦꯟ ꯇꯧꯈ꯭ꯔꯦ꯫ ꯁꯨꯄꯔꯤꯟꯇꯦꯟꯗꯦꯟꯠ ꯑꯣꯐ ꯄꯨꯂꯤꯁ, SP Sudhir Kumar ꯁꯤꯡꯅ ꯐꯣꯡꯗꯣꯔꯛꯄꯗ, ꯃꯦꯅꯥꯖꯄꯨꯔ ꯄꯨꯂꯤꯁ ꯁ꯭ꯇꯦꯁꯟ ꯑꯦꯔꯤꯌꯥꯒꯤ ꯃꯅꯨꯡ ꯆꯟꯕ ꯚꯤꯂꯦꯖ ꯑꯃꯗ ꯂꯩꯕꯤ ꯅꯨꯄꯤ ꯑꯗꯨ ꯍꯟꯗꯛꯇ ꯁꯦꯛꯁꯨꯑꯦꯜ ꯑꯦꯁꯣꯜꯠ ꯆꯠꯊꯈꯤ꯫ ꯃꯍꯥꯛꯅ ꯚꯤꯂꯦꯖ ꯑꯗꯨꯃꯛꯀꯤ ꯑꯅꯤꯜ ꯀꯧꯕ ꯅꯨꯄꯥ ꯑꯃꯕꯨ ꯑꯦꯀ꯭ꯌꯨꯁꯁꯤꯡꯒꯤ ꯃꯅꯨꯡꯗ ꯑꯃꯅꯤ ꯍꯥꯏꯅ ꯃꯁꯛ ꯇꯥꯛꯂꯕꯁꯨ, ꯄꯨꯂꯤꯁꯅ ꯍꯤꯔꯝ ꯑꯁꯤꯒ ꯃꯔꯤ ꯂꯩꯅꯅ ꯑꯦꯛꯁꯟ ꯂꯧꯈꯠꯈꯤꯗꯦ ꯍꯥꯏꯅ ꯃꯍꯥꯛꯀꯤ ꯃꯄꯨꯔꯣꯏꯕꯅ ꯀ꯭ꯂꯦꯝ ꯇꯧꯈꯤ꯫ ꯃꯁꯥꯒꯤ ꯃꯊꯧ ꯊꯧꯁꯥꯗꯕꯒꯤꯗꯃꯛ ꯄꯨꯂꯤꯁ ꯁ꯭ꯇꯦꯁꯟ ꯑꯗꯨꯒꯤ ꯏꯟꯆꯥꯔꯖ ꯆꯨꯟꯅꯥ ꯁꯤꯡ ꯁꯁꯄꯦꯟ ꯇꯧꯔꯦ ꯍꯥꯏꯅ SPꯅ ꯐꯣꯡꯗꯣꯛꯈꯤ꯫ ꯚꯤꯛꯇꯤꯝ ꯑꯁꯤꯒꯤ ꯏꯃꯨꯡꯅ ꯄꯨꯂꯤꯁꯄꯨ ꯃꯔꯥꯜ ꯁꯤꯔꯗꯨꯅ ꯐꯣꯡꯗꯣꯔꯛꯄꯗ, ꯖꯁꯇꯤꯁ ꯐꯪꯅꯅꯕꯒꯤꯗꯃꯛꯇ ꯃꯈꯣꯏꯅ ꯄꯨꯂꯤꯁꯇ ꯍꯟꯖꯤꯟ ꯍꯟꯖꯤꯟ ꯀꯝꯄ꯭ꯂꯦꯟ ꯇꯧꯈꯤ꯫ ꯇꯧꯏꯒꯨꯝꯕꯁꯨꯡ ꯄꯨꯂꯤꯁꯅ ꯊꯧꯗꯣꯛ ꯑꯁꯤꯒꯤ ꯃꯇꯥꯡꯗ ꯀꯔꯤꯒꯨꯝꯕ ꯈꯣꯡꯊꯥꯡ ꯑꯃꯠꯇ ꯂꯧꯈꯠꯄꯤꯈꯤꯗꯦ꯫ SPꯒꯤ ꯃꯇꯨꯡ ꯏꯟꯅ, ꯅꯨꯄꯤ ꯑꯗꯨ ꯊꯥꯡꯖ ꯅꯨꯃꯤꯠꯇ ꯄꯨꯂꯤꯁ ꯁ꯭ꯇꯦꯁꯟꯗ ꯂꯥꯛꯈꯤ ꯑꯃꯁꯨꯡ ꯀꯣꯟꯅ ꯃꯐꯝ ꯑꯗꯨꯗ ꯍꯨ ꯊꯛꯈꯤ꯫ ꯃꯍꯥꯛꯄꯨ ꯈꯨꯗꯛꯇ ꯍꯣꯁꯄꯤꯇꯥꯜ ꯑꯃꯗ ꯄꯨꯈꯠꯈꯤ꯫ ꯇꯧꯏꯒꯨꯝꯕꯁꯨꯡ ꯗꯣꯛꯇꯔꯁꯤꯡꯅ ꯃꯍꯥꯛ ꯁꯤꯔꯦ ꯍꯥꯏꯔꯛꯈꯤ꯫ ꯅꯨꯄꯤ ꯑꯗꯨꯒꯤ ꯍꯛꯆꯥꯡ ꯄꯣꯁꯠꯃꯣꯔꯇꯦꯝ ꯑꯦꯛꯖꯥꯃꯤꯅꯦꯁꯟꯒꯤꯗꯃꯛ ꯊꯥꯈꯤꯕꯒ ꯂꯣꯏꯅꯅ ꯑꯦꯀ꯭ꯌꯨꯁꯁꯤꯡꯒꯤ ꯃꯥꯌꯣꯛꯇ ꯀꯦꯁ ꯑꯃ ꯔꯦꯖꯤꯁꯇꯔ ꯇꯧꯔꯦ ꯍꯥꯏꯅ SPꯅ ꯃꯈꯥ ꯇꯥꯈꯤ꯫ ꯆꯩꯔꯛ ꯑꯁꯤꯗ ꯊꯧꯗꯣꯛ ꯑꯗꯨꯒ ꯃꯔꯤ ꯂꯩꯅꯅ ꯁꯃꯥꯖꯋꯥꯗꯤ ꯄꯥꯔꯇꯤꯒꯤ ꯆꯤꯐ ꯑꯃꯁꯨꯡ ꯑꯖꯝꯒꯔꯒꯤ MP Akhilesh ꯌꯥꯗꯕꯅ BJP ꯒꯚꯔꯟꯃꯦꯟꯠꯕꯨ ꯆꯩꯈ꯭ꯔꯦ꯫ ꯇ꯭ꯋꯤꯠ ꯑꯃꯗ ꯃꯍꯥꯛꯅ ꯍꯥꯏꯈꯤ, ꯑꯖꯝꯒꯔꯗ ꯔꯦꯞꯀꯤ ꯑꯦꯀ꯭ꯌꯨꯁꯁꯤꯡꯒꯤ ꯃꯥꯌꯣꯛꯇ ꯑꯦꯛꯁꯟ ꯂꯧꯈꯠꯇꯕꯗꯒꯤ ꯃꯊ꯭ꯋꯥꯏ ꯁꯣꯛꯂꯕ ꯅꯨꯄꯤ ꯑꯃ ꯄꯨꯂꯤꯁ ꯁ꯭ꯇꯦꯁꯟ ꯑꯃꯗ ꯁꯨꯁꯥꯏꯗ ꯇꯧꯈ꯭ꯔꯦ꯫ ꯃꯁꯤ ꯌꯥꯝꯅ ꯑꯋꯥꯕꯒꯤ ꯃꯁꯛꯅꯤ꯫ ꯔꯁꯤꯌꯥꯗ ꯄ꯭ꯂꯦꯟ ꯀꯥꯏꯕꯗꯒꯤ ꯃꯤꯑꯣꯏ 16 ꯁꯤꯔꯦ, ꯃꯤꯅꯤꯁꯇ꯭ꯔꯤ꯫ ꯁꯦꯟꯇ꯭ꯔꯦꯜ ꯔꯁꯤꯌꯥꯗ ꯉꯁꯤ ꯄꯦꯔꯥꯆꯨꯠꯁꯤꯡ ꯄꯨꯗꯨꯅ ꯄꯥꯏꯈꯤꯕ ꯑꯦꯌꯔꯀ꯭ꯔꯥꯐ ꯑꯃ ꯀꯥꯏꯈꯤꯕꯒꯤ ꯊꯧꯗꯣꯛꯇ ꯌꯥꯝꯗ꯭ꯔꯕꯗ ꯃꯤꯑꯣꯏ 16 ꯁꯤꯈ꯭ꯔꯦ ꯍꯥꯏꯅ ꯏꯃꯔꯖꯦꯟꯁꯤ ꯃꯤꯅꯤꯁꯇ꯭ꯔꯤꯅ ꯐꯣꯡꯗꯣꯔꯛꯂꯤ꯫ ꯂꯥꯏꯕꯛ ꯊꯤꯕ ꯊꯧꯗꯣꯛ ꯑꯁꯤꯒ ꯃꯔꯤ ꯂꯩꯅꯅ ꯃꯤꯅꯤꯁꯇ꯭ꯔꯤ ꯑꯁꯤꯅ ꯃꯈꯥ ꯇꯥꯅ ꯐꯣꯡꯗꯣꯛꯈꯤꯕꯗ, L410 plane ꯑꯗꯨ ꯉꯁꯤ ꯑꯌꯨꯛ ꯄꯨꯡ 9 ꯃꯤꯅꯤꯠ 23 ꯇꯥꯔꯛꯄ ꯃꯇꯝꯗ ꯀꯥꯏꯈꯤꯕꯅꯤ꯫ ꯔꯤꯄꯕ꯭ꯂꯤꯛ ꯑꯣꯐ ꯇꯥꯇꯥꯔꯁꯇꯥꯟꯗ ꯀꯥꯏꯈꯤꯕ ꯄ꯭ꯂꯦꯟ ꯑꯗꯨ ꯄꯨꯟꯅ ꯃꯤꯑꯣꯏ 22 ꯇꯣꯡꯂꯒ ꯄꯥꯏꯈꯤꯕꯅꯤ꯫ ꯄ꯭ꯂꯦꯟ ꯀꯥꯏꯕꯒꯤ ꯄꯥꯎ ꯍꯦꯛ ꯐꯪꯕꯒ ꯔꯦꯁꯀ꯭ꯌꯨ ꯋꯥꯔꯀꯔꯁꯤꯡ ꯃꯐꯝ ꯑꯗꯨꯗ ꯆꯪꯁꯤꯟꯗꯨꯅ ꯃꯤ ꯀꯟꯕꯒꯤ ꯊꯕꯛ ꯆꯠꯊꯈꯤ꯫ ꯃꯗꯨꯗ ꯃꯤꯑꯣꯏ ꯇꯔꯨꯛꯇꯤ ꯀꯟꯕ ꯉꯝꯈ꯭ꯔꯦ, ꯑꯗꯨꯕꯨ ꯇꯔꯨꯛ 16ꯇꯤ ꯃꯈꯣꯏꯅ ꯃꯐꯝ ꯑꯗꯨ ꯌꯧꯈꯤꯕ ꯃꯇꯝꯗ ꯍꯥꯟꯅ ꯁꯤꯗꯨꯅ ꯂꯩꯔꯝꯈꯤ꯫ ꯄ꯭ꯂꯦꯟ ꯀꯥꯏꯕꯒꯤ ꯊꯧꯗꯣꯛꯇ ꯍꯤꯡꯍꯧꯔꯕ ꯃꯈꯣꯏ ꯇꯔꯨꯛ ꯍꯧꯖꯤꯛ ꯍꯣꯁꯄꯤꯇꯥꯜꯗ ꯄꯨꯈꯠꯇꯨꯅ ꯇ꯭ꯔꯤꯠꯃꯦꯟꯠ ꯆꯠꯊꯔꯤ꯫ ꯃꯈꯣꯏ ꯇꯔꯨꯛꯀꯤ ꯐꯤꯕꯝ ꯀꯥ ꯍꯦꯟꯅ ꯈꯨꯗꯣꯡ ꯊꯤꯅꯤꯡꯉꯥꯏ ꯑꯣꯏꯗ꯭ꯔꯦ ꯍꯥꯏꯅ ꯍꯣꯁꯄꯤꯇꯥꯜ ꯑꯣꯊꯣꯔꯤꯇꯤꯁꯅ ꯐꯣꯡꯗꯣꯛꯈ꯭ꯔꯦ꯫ ꯈꯨꯠꯂꯥꯏ ꯄꯥꯏꯕꯁꯤꯡꯅ ꯅꯥꯏꯖꯦꯔꯤꯌꯥ ꯃꯥꯔꯀꯦꯠꯇ ꯑꯦꯇꯦꯛ ꯆꯠꯊꯗꯨꯅ ꯃꯤꯑꯣꯏ 20 ꯍꯥꯠꯈ꯭ꯔꯦ꯫ ꯅꯥꯏꯖꯦꯔꯤꯌꯥꯒꯤ ꯁꯣꯀꯣꯇꯣ ꯁ꯭ꯇꯦꯠꯇ ꯂꯩꯕ ꯃꯥꯔꯀꯦꯠ ꯑꯃꯗ ꯁꯛꯈꯪꯗꯕ ꯈꯨꯠꯂꯥꯏ ꯄꯥꯏꯕ ꯃꯤꯑꯣꯏꯁꯤꯡꯅ ꯑꯦꯇꯦꯛ ꯆꯠꯊꯗꯨꯅ ꯌꯥꯝꯗ꯭ꯔꯕꯗ ꯃꯤꯑꯣꯏ 20 ꯍꯥꯠꯈ꯭ꯔꯦ ꯑꯃꯗꯤ ꯂꯝꯕꯤꯗ ꯈꯥꯝꯗꯨꯅ ꯂꯩꯕ ꯀꯥꯔ ꯀꯌꯥ ꯃꯩ ꯊꯥꯗꯨꯅ ꯑꯃꯥꯡ ꯑꯇꯥ ꯊꯣꯛꯍꯟꯈ꯭ꯔꯦ ꯍꯥꯏꯅ ꯁ꯭ꯇꯦꯠ ꯑꯣꯐꯤꯁꯤꯌꯦꯜ ꯑꯃꯗꯤ ꯂꯣꯀꯦꯜ ꯃꯦꯝꯕꯔ ꯑꯣꯐ ꯄꯥꯔꯂꯤꯌꯥꯃꯦꯟꯠꯅ ꯐꯣꯡꯗꯣꯔꯛꯂꯤ꯫ ꯑꯣꯐꯤꯁꯤꯌꯦꯜꯁꯤꯡꯅ ꯊꯧꯗꯣꯛ ꯑꯁꯤꯒ ꯃꯔꯤ ꯂꯩꯅꯅ ꯃꯈꯥ ꯇꯥꯅ ꯐꯣꯡꯗꯣꯛꯈꯤꯕꯗ, ꯊꯧꯗꯣꯛ ꯑꯁꯤ ꯉꯔꯥꯡ ꯅꯨꯃꯤꯗꯥꯡ ꯋꯥꯏꯔꯝ ꯂꯩꯕꯥꯛ ꯑꯁꯤꯒꯤ ꯑꯋꯥꯡ ꯅꯣꯡꯆꯨꯞ ꯊꯪꯕ ꯁꯣꯀꯣꯇꯣ ꯁ꯭ꯇꯦꯠꯇ ꯊꯣꯛꯈꯤꯕꯅꯤ꯫ ꯃꯔꯥꯜ ꯂꯩꯖꯗ꯭ꯔꯕ ꯃꯤꯑꯣꯏꯁꯤꯡ ꯍꯥꯠꯄꯒꯤ ꯊꯧꯗꯣꯛ ꯑꯁꯤ ꯀꯅꯥꯅ ꯅꯠꯇ꯭ꯔꯒꯅ ꯀꯔꯝꯕ ꯒ꯭ꯔꯨꯞꯅ ꯆꯠꯊꯈꯤꯕꯅꯣ ꯍꯥꯏꯕ ꯍꯧꯖꯤꯛꯃꯛꯀꯤ ꯑꯣꯏꯅꯗꯤ ꯆꯞ ꯆꯥꯅ ꯈꯪꯕ ꯉꯝꯗ꯭ꯔꯤ ꯑꯃꯗꯤ ꯂꯥꯜꯍꯧꯂꯨꯞ ꯑꯃꯠꯇ ꯀ꯭ꯂꯦꯝ ꯇꯧꯔꯛꯄꯁꯨ ꯂꯩꯇ꯭ꯔꯤ꯫ ꯂꯥꯜꯍꯧꯕꯒꯤ ꯑꯦꯇꯦꯛꯀꯤ ꯊ꯭ꯔꯦꯠꯀꯤ ꯄꯥꯎ ꯐꯪꯕꯗꯒꯤ ꯃꯤꯀꯨꯞ ꯅꯍꯨꯝ ꯁꯦꯡꯅ ꯂꯩꯈ꯭ꯔꯦ꯫ ꯀꯨꯝꯍꯩ ꯁꯤꯖꯟ ꯃꯅꯨꯡꯗ ꯅꯦꯁꯅꯦꯜ ꯀꯦꯄꯤꯇꯦꯜꯗ ꯂꯥꯜꯍꯧꯕꯒꯤ ꯑꯦꯇꯦꯛ ꯆꯠꯊꯔꯛꯄ ꯌꯥꯏ ꯍꯥꯏꯕ ꯑꯔꯣꯟꯕ ꯄꯥꯎ ꯐꯪꯕꯗꯒꯤ ꯊꯥꯡꯖ ꯅꯨꯃꯤꯠꯇ ꯗꯤꯜꯂꯤ ꯄꯨꯂꯤꯁ ꯀꯃꯤꯁꯅꯔ ꯔꯥꯀꯦꯁ ꯑꯅꯟꯊꯅꯥꯅ ꯃꯀꯣꯛ ꯊꯣꯡꯕ ꯑꯣꯐꯤꯁꯤꯌꯦꯜꯁꯤꯡꯒ ꯃꯤꯐꯝ ꯄꯥꯡꯊꯣꯛꯇꯨꯅ ꯑꯦꯟꯇꯤ ꯇꯦꯔꯔ ꯊꯧꯔꯥꯡꯁꯤꯡ ꯈꯟꯅꯈ꯭ꯔꯦ ꯍꯥꯏꯅ ꯗꯤꯜꯂꯤ ꯄꯨꯂꯤꯁꯅ ꯐꯣꯡꯗꯣꯔꯛꯂꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯣꯗꯤꯁꯥ ꯚꯤꯖꯤꯂꯦꯟꯁꯅ ꯒꯚꯔꯟꯃꯦꯟꯠ ꯑꯣꯐꯤꯁꯥꯔ ꯑꯍꯨꯝ ꯐꯥꯔꯦ꯫ ꯀꯔꯞꯁꯟꯒꯤ ꯃꯥꯌꯣꯛꯇ ꯑꯦꯛꯁꯟ ꯂꯧꯈꯠꯂꯗꯨꯅ ꯑꯣꯗꯤꯁꯥ ꯚꯤꯖꯤꯂꯦꯟꯁꯅ ꯑꯦꯀꯥꯎꯟꯠꯀ ꯆꯥꯟꯅꯗꯕ ꯁꯦꯜ ꯊꯝꯂꯝꯕ ꯀ꯭ꯂꯥꯁ 1ꯒꯤ ꯒꯚꯔꯟꯃꯦꯟꯠ ꯑꯣꯐꯤꯁꯥꯔ ꯑꯍꯨꯝ ꯐꯥꯔꯦ ꯍꯥꯏꯅ ꯚꯤꯖꯤꯂꯦꯟꯁ ꯑꯣꯐꯤꯁꯤꯌꯦꯜ ꯑꯃꯅ ꯅꯣꯡꯃꯥꯏꯖꯤꯡ ꯅꯨꯃꯤꯠꯇ ꯐꯣꯡꯗꯣꯔꯛꯂꯤ꯫ ꯚꯤꯖꯤꯂꯦꯟꯁꯅ ꯐꯥꯔꯕ ꯑꯣꯐꯤꯁꯥꯔꯁꯤꯡꯗꯨꯗꯤ ꯏꯔꯤꯒꯦꯁꯟ ꯕꯥꯏꯇꯥꯔꯥꯅꯤ ꯗꯤꯕꯤꯖꯟꯒꯤ ꯁꯨꯄꯔꯤꯟꯇꯦꯟꯗꯤꯡ ꯑꯣꯐꯤꯁꯥꯔ ꯕꯤꯙꯥꯟ ꯆꯟꯗ꯭ꯔ ꯁꯥ, ꯁ꯭ꯇꯦꯠ ꯄꯣꯂꯨꯁꯟ ꯀꯟꯇ꯭ꯔꯣꯜ ꯕꯣꯔꯗ, SPCB, ꯔꯨꯔꯀꯦꯂꯥꯒꯤ ꯔꯤꯖꯅꯦꯜ ꯑꯣꯐꯤꯁꯥꯔ ꯄ꯭ꯔꯀꯥꯁ ꯀꯨꯃꯥꯔ ꯃꯍꯥꯄꯥꯇ꯭ꯔ ꯑꯃꯁꯨꯡ MPCB ꯕꯥꯂꯥꯁꯣꯔꯒꯤ ꯑꯇꯣꯞꯄ ꯔꯤꯖꯅꯦꯜ ꯑꯣꯐꯤꯁꯥꯔ ꯅꯔꯣꯠꯇꯝ ꯕꯦꯍꯔꯥꯅꯤ꯫ ꯚꯤꯖꯤꯂꯦꯟꯁ SP Akshay Kumar ꯃꯤꯁ꯭ꯔꯥꯅ ꯐꯣꯡꯗꯣꯔꯛꯄꯗ, ꯁꯥꯍꯗꯒꯤ ꯂꯨꯄꯥ 10,71,000 ꯍꯦꯟꯅ ꯐꯥꯒꯠꯈꯤ꯫ ꯃꯍꯥꯄꯥꯇ꯭ꯔꯗꯒꯤ ꯂꯨꯄꯥ 1,00,075 ꯑꯃꯁꯨꯡ SPꯒꯤ ꯃꯇꯨꯡ ꯏꯟꯅ ꯅꯔꯣꯠꯇꯝ ꯕꯦꯍꯔꯥꯅ ꯃꯁꯥꯒꯤ ꯒꯥꯔꯤꯗ ꯇꯣꯡꯂꯒ ꯚꯨꯕꯅꯦꯁꯣꯔꯗ ꯆꯠꯂꯤꯉꯩꯗ ꯀꯦꯁ ꯂꯨꯄꯥ 49,290 ꯐꯥꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫